CrPCꯒꯤ ꯁꯦꯛꯁꯟ 157ꯀꯤ ꯄ꯭ꯔꯣꯕꯤꯖꯟꯁꯤꯡ ꯏꯟꯗ꯭ꯔꯦ꯫ ꯄꯨꯂꯤꯁ ꯑꯣꯔꯒꯅꯥꯏꯖꯦꯁꯟꯒꯤ ꯃꯊꯛꯇ PIL file ꯇꯧꯔꯛꯂꯦ꯫ ꯍꯥꯏ ꯀꯣꯔꯠꯅ ꯆꯤꯐ ꯁꯦꯀ꯭ꯔꯦꯇꯔꯤ ꯑꯃꯁꯨꯡ DGPꯗ ꯅꯣꯇꯤꯁ ꯏꯁꯨ ꯇꯧꯈ꯭ꯔꯦ꯫ ꯃꯅꯤꯄꯨꯔ ꯄꯨꯂꯤꯁ ꯑꯣꯔꯒꯅꯥꯏꯖꯦꯁꯟꯒꯤ ꯃꯅꯨꯡ ꯆꯟꯅ ꯁ꯭ꯇꯦꯠ ꯑꯁꯤꯗ ꯂꯩꯔꯤꯕ ꯄꯨꯂꯤꯁ ꯁ꯭ꯇꯦꯁꯟ ꯄꯨꯝꯅꯃꯛꯀꯤ ꯑꯣꯐꯤꯁꯥꯔ ꯏꯟꯆꯥꯔꯖꯁꯤꯡꯗ ꯀ꯭ꯔꯤꯃꯤꯅꯦꯜ ꯄ꯭ꯔꯣꯁꯤꯖꯔ ꯀꯣꯗ, CrPC, 1973ꯒꯤ ꯁꯦꯛꯁꯟ 157ꯅ ꯄꯤꯔꯤꯕ ꯃꯦꯟꯗꯦꯇꯔꯤ ꯄ꯭ꯔꯣꯕꯤꯖꯟꯁꯤꯡ ꯉꯥꯛꯇꯨꯅ ꯄꯨꯂꯤꯁ ꯁ꯭ꯇꯦꯁꯟꯁꯤꯡ ꯑꯁꯤꯅ ꯔꯦꯖꯤꯁꯇꯔ ꯇꯧꯗꯨꯅ ꯂꯧꯈꯠꯄ FIRꯁꯤꯡꯒꯤ ꯀꯣꯄꯤꯁꯤꯡ ꯃꯈꯣꯏꯒꯤ ꯃꯔꯤ ꯂꯩꯅꯕ ꯖꯨꯔꯤꯁꯗꯤꯛꯁꯅꯦꯜ ꯃꯦꯖꯤꯁꯇ꯭ꯔꯦꯠꯁꯤꯡꯗ ꯄꯨꯡ 24ꯒꯤ ꯃꯅꯨꯡꯗ ꯄꯤꯈꯠꯇ꯭ꯔꯦ ꯍꯥꯏꯕꯒꯤ ꯆꯥꯔꯖ ꯇꯧꯔꯗꯨꯅ ꯍꯥꯏ ꯀꯣꯔꯠ ꯑꯣꯐ ꯃꯅꯤꯄꯨꯔꯗ ꯄꯕ꯭ꯂꯤꯛ ꯏꯟꯇꯔꯦꯁ ꯂꯤꯇꯤꯒꯦꯁꯟ, PIL ꯑꯃ ꯐꯥꯏꯜ ꯇꯧꯔꯛꯄꯗꯒꯤ ꯀꯣꯔꯠ ꯑꯁꯤꯒꯤ ꯆꯤꯐ ꯖꯁꯇꯤꯁ ꯁꯟꯖꯌ ꯀꯨꯃꯥꯔ ꯑꯃꯁꯨꯡ ꯖꯁꯇꯤꯁ ꯂꯥꯟꯁꯨꯀꯨꯝ ꯖꯥꯃꯤꯔꯒꯤ ꯗꯤꯕꯤꯖꯟ ꯕꯦꯟꯆ ꯑꯃꯅ ꯃꯅꯤꯄꯨꯔ ꯒꯚꯔꯟꯃꯦꯟꯠꯀꯤ ꯃꯥꯏꯀꯩꯗꯒꯤ ꯆꯤꯐ ꯁꯦꯀ꯭ꯔꯦꯇꯔꯤ ꯑꯃꯁꯨꯡ ꯗꯤꯔꯦꯛꯇꯔ ꯖꯦꯅꯔꯦꯜ ꯑꯣꯐ ꯄꯨꯂꯤꯁ, DGP, ꯃꯅꯤꯄꯨꯔꯗ ꯅꯣꯇꯤꯁꯁꯤꯡ ꯏꯁꯨ ꯇꯧꯈ꯭ꯔꯦ꯫ ꯄꯕ꯭ꯂꯤꯛ ꯏꯟꯇꯔꯦꯁ ꯂꯤꯇꯤꯒꯦꯁꯟ ꯑꯁꯤ ꯈꯨꯔꯥꯏ ꯊꯣꯉꯥꯝ ꯂꯩꯀꯥꯏꯗꯒꯤ ꯂꯧꯔꯦꯝꯕꯝ ꯔꯦꯕꯤꯀꯥ ꯆꯅꯨ, ꯆꯍꯤ 46, ꯃꯄꯨꯔꯣꯏꯕ ꯑꯦꯂꯥꯡꯕꯝ ꯂꯣꯀꯦꯁꯣꯔꯅ ꯄꯤꯇꯤꯁꯅꯔ ꯑꯣꯏꯗꯨꯅ ꯊꯥ ꯑꯁꯤꯒꯤ 2ꯗ ꯐꯥꯏꯜ ꯇꯧꯔꯛꯈꯤꯕꯅꯤ꯫ ꯃꯍꯥꯛꯀꯤ ꯄꯤꯇꯤꯁꯟ ꯑꯗꯨꯒꯤ ꯔꯦꯁꯄꯣꯟꯗꯦꯟꯠꯁꯤꯡꯅ ꯃꯅꯤꯄꯨꯔ ꯒꯚꯔꯟꯃꯦꯟꯠꯀꯤ ꯃꯥꯏꯀꯩꯗ ꯆꯤꯐ ꯁꯦꯀ꯭ꯔꯦꯇꯔꯤ ꯑꯃꯁꯨꯡ DGP ꯃꯅꯤꯄꯨꯔꯅꯤ꯫ ꯄꯤꯇꯤꯁꯅꯔꯒꯤ ꯄꯤꯇꯤꯁꯟ ꯑꯁꯤ ꯍꯥꯏ ꯀꯣꯔꯠ ꯑꯣꯐ ꯃꯅꯤꯄꯨꯔꯅ PIL number 40 of 2021 ꯑꯣꯏꯅ ꯔꯦꯖꯤꯁꯇꯔ ꯇꯧꯗꯨꯅ ꯂꯧꯈꯠꯈꯤꯕꯒ ꯂꯣꯏꯅꯅ ꯆꯤꯐ ꯖꯁꯇꯤꯁ ꯁꯟꯖꯌ ꯀꯨꯃꯥꯔꯅ ꯂꯨꯆꯤꯡꯕ ꯗꯤꯕꯤꯖꯟ ꯕꯦꯟꯆ ꯑꯁꯤꯒꯤ ꯉꯔꯥꯡꯒꯤ ꯀ꯭ꯂꯣꯖ ꯂꯤꯁ꯭ꯠꯀꯤ ꯑꯥꯏꯇꯦꯝ ꯅꯝꯕꯔ 2ꯗ ꯂꯤꯁ꯭ꯠ ꯇꯧꯈꯤ꯫ ꯀꯣꯔꯠꯅ ꯃꯦꯇꯔ ꯑꯁꯤ ꯂꯧꯈꯠꯂꯛꯄꯗ ꯄꯤꯇꯤꯁꯅꯔꯒꯤ ꯃꯥꯏꯀꯩꯗ ꯂꯦꯞꯈꯤꯕ ꯀꯥꯎꯟꯁꯦꯜ ꯃꯩꯍꯧꯕꯝ ꯔꯥꯀꯦꯁꯀꯤ ꯃꯥꯏꯀꯩꯗꯒꯤ ꯇꯧꯔꯛꯈꯤꯕ ꯁꯕꯃꯤꯁꯟꯁꯤꯡ ꯇꯥꯔꯕ ꯃꯇꯨꯡꯗ PIL ꯑꯁꯤꯒꯤ ꯑꯣꯐꯤꯁꯤꯌꯦꯜ ꯔꯦꯁꯄꯣꯟꯗꯦꯟꯠꯁꯤꯡ ꯑꯣꯏꯔꯤꯕ ꯆꯤꯐ ꯁꯦꯀ꯭ꯔꯦꯇꯔꯤ ꯑꯃꯁꯨꯡ DGP ꯃꯅꯤꯄꯨꯔꯗ ꯊꯥ ꯑꯁꯤꯒꯤ 31 ꯐꯥꯎꯕꯒꯤ ꯃꯅꯨꯡꯗ ꯄꯥꯎꯈꯨꯝ ꯄꯤꯔꯛꯀꯗꯕ ꯅꯣꯇꯤꯁꯁꯤꯡ ꯏꯁꯨ ꯇꯧꯈ꯭ꯔꯦ꯫ ꯄꯤꯇꯤꯁꯅꯔꯅ ꯀꯣꯔꯠꯇ ꯋꯥꯀꯠꯂꯛꯂꯤꯕꯅ ꯁ꯭ꯇꯦꯠ ꯑꯁꯤꯗ ꯂꯩꯔꯤꯕ ꯄꯨꯂꯤꯁ ꯁ꯭ꯇꯦꯁꯟ ꯄꯨꯝꯅꯃꯛꯀꯤ ꯑꯣꯐꯤꯁꯥꯔ ꯏꯟꯆꯥꯔꯖꯁꯤꯡꯅ ꯔꯦꯖꯤꯁꯇꯔ ꯇꯧꯗꯨꯅ ꯂꯧꯈꯠꯄ FIRꯁꯤꯡꯒꯤ ꯀꯣꯄꯤꯁꯤꯡ ꯃꯈꯣꯏ ꯃꯈꯣꯏꯒꯤ ꯖꯨꯔꯤꯁꯗꯤꯛꯁꯅꯦꯜ ꯃꯦꯖꯤꯁꯇ꯭ꯔꯦꯠꯁꯤꯡꯗ ꯄꯨꯡ 24ꯒꯤ ꯃꯅꯨꯡꯗ ꯄꯤꯒꯗꯕꯅꯤ ꯍꯥꯏꯕ ꯁꯨꯄ꯭ꯔꯤꯝ ꯀꯣꯔꯠ ꯑꯣꯐ ꯏꯟꯗꯤꯌꯥꯒꯤ ꯑꯃꯁꯨꯡ CrPCꯒꯤ ꯁꯦꯛꯁꯟ 157ꯒꯤ ꯃꯇꯨꯡ ꯏꯟꯅ ꯃꯦꯟꯗꯦꯇꯔꯤ ꯄ꯭ꯔꯣꯕꯤꯖꯟ ꯑꯣꯏꯅ ꯂꯩꯔꯕꯁꯨ ꯇꯧꯗꯦ꯫ ꯑꯗꯨꯒ ꯄꯨꯂꯤꯁ ꯁ꯭ꯇꯦꯁꯟꯁꯤꯡ ꯑꯁꯤꯅ ꯃꯈꯣꯏꯒꯤ FIRꯁꯤꯡ ꯑꯗꯨꯒꯤ ꯀꯣꯄꯤꯁꯤꯡꯁꯨ ꯃꯅꯤꯄꯨꯔ ꯄꯨꯂꯤꯁ ꯗꯤꯄꯥꯔꯠꯃꯦꯟꯠꯀꯤ ꯋꯦꯕꯁꯥꯏꯠꯁꯤꯡꯗ ꯌꯥꯔꯤꯕ ꯃꯈꯩ ꯉꯟꯅ ꯑꯞꯂꯣꯗ ꯇꯧꯗ꯭ꯔꯦ ꯍꯥꯏꯕꯁꯤꯅꯤ꯫ ꯊꯧꯑꯣꯡ ꯑꯁꯤꯒꯤ ꯃꯥꯌꯣꯛꯇ ꯁꯨꯄ꯭ꯔꯤꯝ ꯀꯣꯔꯠꯀꯤ ꯗꯤꯔꯦꯛꯁꯟ ꯂꯩ ꯍꯥꯏꯕ ꯈꯪꯗꯕ ꯅꯠꯇ꯭ꯔꯒ ꯑꯇꯣꯞꯄ ꯃꯄꯥꯟꯗꯒꯤ ꯂꯥꯛꯄ ꯏꯊꯤꯜꯁꯤꯡꯅ ꯃꯔꯝ ꯑꯣꯏꯗꯨꯅ ꯊꯣꯛꯍꯜꯂꯛꯄꯅꯤ ꯍꯥꯏꯔꯗꯨꯅ, ꯃꯁꯤꯅ ꯃꯃꯩꯊꯪꯗꯗꯤ ꯀꯦꯁꯁꯤꯡꯒꯤ ꯇ꯭ꯔꯥꯌꯦꯜꯒꯤ ꯃꯇꯝꯗ ꯄ꯭ꯔꯣꯁꯤꯀ꯭ꯌꯨꯁꯟꯗ ꯍꯦꯝꯄꯔ ꯇꯧꯍꯟꯕꯒꯤ ꯊꯧꯗꯣꯛꯁꯤꯡ ꯊꯣꯛꯍꯜꯂꯦ꯫ ꯍꯥꯏꯔꯤꯕ ꯑꯁꯤ ꯃꯅꯤꯄꯨꯔꯒꯤ ꯄꯨꯂꯤꯁꯁꯤꯡꯅ FIR ꯑꯗꯨꯒꯤ ꯀꯣꯄꯤꯁꯤꯡ ꯃꯁꯤꯒꯤ ꯏꯟꯐꯣꯔꯃꯦꯟꯠ ꯑꯃꯁꯨꯡ ꯑꯦꯀ꯭ꯌꯨꯁꯁꯤꯡꯗ ꯄꯤꯅꯅꯕ ꯍꯥꯏꯔꯕ ꯐꯥꯎꯕꯗ ꯄꯤꯗꯕꯒꯤ ꯊꯧꯑꯣꯡꯁꯤꯡ ꯃꯅꯤꯄꯨꯔꯒꯤ ꯄꯨꯂꯤꯁꯁꯤꯡꯒꯤ ꯀꯃꯟ ꯄ꯭ꯔꯦꯛꯇꯤꯁꯅꯤ ꯍꯥꯏꯕ ꯋꯥꯐꯝꯁꯨ ꯐꯣꯡꯗꯣꯛꯈꯤ꯫ ꯃꯁꯤ ꯊꯣꯛꯇꯅꯕ ꯃꯅꯤꯄꯨꯔ ꯒꯚꯔꯟꯃꯦꯟꯠꯀꯤ ꯃꯥꯏꯀꯩꯗꯒꯤꯁꯨ CrPCꯒꯤ ꯁꯦꯛꯁꯟ 158ꯀꯤ ꯃꯈꯥꯗ FIRꯒꯤ ꯀꯣꯄꯤꯁꯤꯡ, CrPCꯒꯤ ꯁꯦꯛꯁꯟ 157ꯀꯤ ꯃꯈꯥꯗ ꯖꯨꯔꯤꯁꯗꯤꯛꯁꯅꯦꯜ ꯃꯦꯖꯤꯁꯇ꯭ꯔꯦꯠꯁꯤꯡꯗ ꯄꯤꯒꯗꯕꯅꯤ ꯍꯥꯏꯕꯒꯤ ꯏꯟꯁꯇ꯭ꯔꯛꯁꯟ ꯄꯤꯕꯁꯨ ꯂꯩꯇꯦ ꯍꯥꯏꯔꯤ꯫ ꯊꯧꯑꯣꯡ ꯑꯁꯤ FIR ꯑꯗꯨꯗ ꯆꯦꯟꯅꯔꯤꯕ ꯑꯦꯀ꯭ꯌꯨꯁꯅꯤ ꯍꯥꯏꯕ ꯃꯤꯑꯣꯏꯁꯤꯡ ꯑꯗꯨ ꯐꯥꯔꯒ ꯖꯨꯔꯤꯁꯗꯤꯛꯁꯅꯦꯜ ꯃꯦꯖꯤꯁꯇ꯭ꯔꯦꯠꯁꯤꯡꯒꯤ ꯃꯃꯥꯡꯗ ꯄꯨꯊꯣꯛꯇ꯭ꯔꯤꯕ ꯐꯥꯎꯕ ꯆꯠꯊꯗꯦ ꯍꯥꯏꯅꯁꯨ ꯐꯣꯡꯗꯣꯔꯛꯂꯤ꯫ ꯂꯣꯏꯅꯅ ꯁꯨꯄ꯭ꯔꯤꯝ ꯀꯣꯔꯠ ꯑꯣꯐ ꯏꯟꯗꯤꯌꯥꯅ Youth Bar Association of India versus Union of India and Othersꯀꯤ ꯀꯨꯝꯖꯥ 2016ꯗ ꯄꯤꯈꯤꯕ ꯖꯖꯃꯦꯟꯠ ꯑꯃꯗ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯒꯤ ꯄꯨꯂꯤꯁ ꯁ꯭ꯇꯦꯁꯟꯁꯤꯡꯅ FIRꯁꯤꯡ ꯂꯧꯈꯠꯄꯒ ꯄꯨꯡ 24ꯒꯤ ꯃꯅꯨꯡꯗ ꯄꯨꯂꯤꯁ ꯅꯠꯇ꯭ꯔꯒ ꯒꯚꯔꯟꯃꯦꯟꯠꯀꯤ ꯋꯦꯕꯁꯥꯏꯠꯁꯤꯡꯗ ꯑꯞꯂꯣꯗ ꯇꯧꯒꯗꯕꯅꯤ ꯍꯥꯏꯕꯒꯤ ꯏꯟꯁꯇ꯭ꯔꯛꯁꯟꯁꯨ ꯄꯤꯈꯤꯕ ꯂꯩ ꯍꯥꯏꯅꯁꯨ ꯐꯣꯡꯗꯣꯛꯈꯤ꯫ SOP ꯊꯨꯒꯥꯏꯗꯨꯅ JNVꯒꯤ ꯑꯦꯟꯇ꯭ꯔꯥꯟꯁ ꯇꯦꯁ ꯄꯥꯡꯊꯣꯛꯈ꯭ꯔꯦ꯫ ꯀꯣꯚꯤꯗ-19ꯒꯤ ꯂꯩꯉꯥꯛꯅ ꯄꯤꯕ SOP ꯄꯨꯝꯕ ꯊꯨꯒꯥꯏꯗꯨꯅ ꯃꯅꯤꯄꯨꯔꯒꯤ ꯖꯋꯥꯍꯔ ꯅꯣꯕꯣꯗꯌ ꯕꯤꯗ꯭ꯌꯥꯂꯌ 11ꯒꯤ ꯀ꯭ꯂꯥꯁ 6ꯇ ꯃꯤꯡ ꯆꯟꯅꯕꯒꯤꯗꯃꯛ ꯑꯦꯟꯇ꯭ꯔꯥꯟꯁ ꯇꯦꯁ ꯄꯥꯡꯊꯣꯛꯈ꯭ꯔꯦ꯫ ꯉꯔꯥꯡ ꯑꯌꯨꯛ ꯄꯨꯡ 11 ꯃꯤꯅꯤꯠ 30ꯗꯒꯤ ꯍꯧꯗꯨꯅ ꯄꯥꯡꯊꯣꯛꯈꯤꯕ ꯑꯦꯛꯖꯥꯃꯤꯅꯦꯁꯟ ꯑꯗꯨꯒꯤꯗꯃꯛ ꯑꯌꯨꯛ ꯄꯨꯡ 9 ꯂꯣꯝ ꯇꯥꯕ ꯃꯇꯝꯗꯒꯤ ꯍꯧꯅ ꯃꯃꯥ ꯃꯄꯥ ꯀꯌꯥꯅ ꯑꯦꯛꯖꯥꯝ ꯁꯦꯟꯇꯔꯁꯤꯡꯗ ꯂꯥꯛꯅꯗꯨꯅ ꯃꯆꯥꯁꯤꯡꯕꯨ ꯁꯦꯟꯇꯔ ꯃꯅꯨꯡꯗ ꯊꯥꯖꯤꯟꯅꯅꯕ ꯍꯣꯠꯅꯕꯗ ꯀꯣꯚꯤꯗꯀꯤ SOPꯁꯤꯡ ꯑꯗꯨ ꯊꯨꯒꯥꯏꯈꯤꯕꯅꯤ꯫ ꯂꯩꯉꯥꯛꯀꯤ ꯃꯥꯏꯀꯩꯗꯒꯤ ꯁꯦꯟꯇꯔꯁꯤꯡꯒꯤ ꯃꯅꯨꯡꯗ ꯄꯨꯂꯤꯁ ꯇꯤꯝ ꯑꯃꯃꯝ ꯊꯝꯗꯨꯅ SOP ꯉꯥꯛꯅꯕ ꯌꯥꯝꯅ ꯀꯟꯅ ꯍꯣꯠꯅꯈꯤ꯫ ꯑꯦꯛꯖꯥꯝ ꯍꯣꯜ ꯃꯅꯨꯡꯗ ꯃꯍꯩꯔꯣꯏꯁꯤꯡ SOP ꯉꯥꯛꯍꯟꯅꯅꯕ ꯌꯥꯝꯅ ꯀꯟꯅ ꯍꯣꯠꯅꯈꯤꯕꯒꯤ ꯃꯃꯤ ꯌꯥꯝꯅ ꯆꯥꯎꯅ ꯇꯥꯈꯤ꯫ ꯑꯗꯨꯝ ꯑꯣꯏꯅꯃꯛ, ꯃꯍꯩꯔꯣꯏꯁꯤꯡ ꯊꯤꯟꯕ ꯂꯥꯛꯈꯤꯕ ꯃꯃꯥ ꯃꯄꯥꯒꯤ ꯃꯁꯤꯡ ꯀꯥ ꯍꯦꯟꯅ ꯌꯥꯝꯅ ꯂꯥꯛꯅꯕꯅ ꯁꯦꯟꯇꯔ ꯈꯔꯈꯛ ꯅꯠꯇꯅ ꯁꯦꯟꯇꯔ ꯑꯌꯥꯝꯕꯗ SOP ꯑꯔꯦꯝꯕ ꯇꯥꯈꯤ꯫ ꯅꯥꯀꯜ ꯑꯃꯔꯣꯝꯗ, ꯁ꯭ꯇꯦꯠ ꯑꯁꯤꯒꯤ ꯍꯧꯖꯤꯛ ꯂꯩꯔꯤꯕ ꯀꯣꯚꯤꯗꯀꯤ ꯐꯤꯕꯝ ꯑꯁꯤꯗ ꯂꯩꯉꯥꯛꯅ ꯅꯪꯍꯧꯔꯔꯣꯏ ꯃꯇꯥꯒꯨꯝ ꯄꯤꯛꯂꯤꯕ ꯃꯍꯩꯔꯣꯏꯁꯤꯡꯒꯤ ꯑꯃꯠꯇ ꯌꯦꯡꯗꯅ ꯑꯦꯟꯇ꯭ꯔꯥꯟꯁ ꯇꯦꯁ ꯑꯁꯤ ꯁꯤꯜꯂꯛꯄꯗ ꯃꯃꯥ ꯃꯄꯥ ꯀꯌꯥꯅ ꯄꯦꯟꯗꯕ ꯐꯣꯡꯗꯣꯛꯅꯔꯛꯂꯤ꯫ ꯂꯣꯏꯅꯅ ꯉꯔꯥꯡ ꯂꯥꯛꯈꯤꯕ ꯃꯤꯑꯣꯏꯁꯤꯡ ꯑꯗꯨꯒꯤ ꯃꯔꯛꯇ ꯀꯣꯚꯤꯗ ꯅꯥꯕ ꯑꯃꯗꯤ ꯀꯟꯇꯦꯟꯃꯦꯟꯠ ꯖꯣꯟꯒꯤ ꯑꯦꯔꯤꯌꯥꯗꯒꯤ ꯂꯥꯛꯄ ꯃꯤꯑꯣꯏꯁꯤꯡ ꯌꯥꯎꯔꯝꯂꯒꯗꯤ ꯃꯈꯥ ꯇꯥꯅ ꯃꯈꯣꯏꯗ ꯂꯥꯏꯅꯥ ꯑꯁꯤ ꯍꯦꯟꯅ ꯁꯟꯗꯣꯔꯛꯀꯗ꯭ꯔꯥ ꯍꯥꯏꯕꯒꯤ ꯃꯤꯄꯥꯏꯕ ꯑꯗꯨꯁꯨ ꯐꯣꯡꯗꯣꯔꯛꯂꯤ꯫ ꯅꯤꯡꯁꯤꯡꯕ ꯌꯥꯕꯗꯤ, ꯉꯔꯥꯡ ꯁ꯭ꯇꯦꯠ ꯑꯁꯤꯒꯤ ꯇꯣꯉꯥꯟ ꯇꯣꯉꯥꯟꯕ ꯁꯦꯟꯇꯔ 50 ꯔꯣꯝꯗ ꯃꯍꯩꯔꯣꯏ 20,000 ꯂꯣꯝꯅ ꯁꯔꯨꯛ ꯌꯥꯗꯨꯅ ꯄꯥꯡꯊꯣꯛꯈꯤꯕ JNV 11ꯒꯤ ꯑꯦꯟꯇ꯭ꯔꯥꯟꯁ ꯇꯦꯁ ꯑꯁꯤ ꯁ꯭ꯇꯦꯠ ꯑꯁꯤꯒꯤ ꯀꯣꯚꯤꯗꯀꯤ ꯐꯤꯕꯝ ꯑꯁꯤꯒꯤ ꯌꯦꯡꯂꯒ ꯌꯩꯊꯣꯛꯄꯤꯌꯨ ꯍꯥꯏꯅ ꯂꯨꯞ ꯀꯌꯥꯅ ꯂꯩꯉꯥꯛꯇ ꯇꯛꯁꯤꯟꯈꯤꯕꯁꯨ ꯂꯩꯈ꯭ꯔꯕꯅꯤ꯫ ꯆꯤꯡ ꯅꯤꯡꯈꯥꯏꯕꯗꯒꯤ ꯂꯝꯕꯤ ꯊꯤꯡꯈ꯭ꯔꯦ꯫ ꯍꯧꯈꯤꯕ ꯅꯨꯃꯤꯠ ꯈꯔꯅꯤ ꯑꯁꯤꯗ ꯃꯅꯤꯄꯨꯔꯗ ꯅꯣꯡ ꯇꯥꯕꯗꯒꯤ ꯐꯦꯔꯖꯣꯜ ꯗꯤꯁꯇ꯭ꯔꯤꯛꯀꯤ ꯃꯅꯨꯡ ꯆꯟꯅ ꯂꯩꯕ ꯇꯤꯄꯥꯏꯃꯨꯈ ꯅꯦꯁꯅꯦꯜ ꯍꯥꯏꯋꯦ 2ꯗ ꯈꯪꯍꯧꯗꯅ ꯉꯁꯤ ꯑꯌꯨꯛ ꯑꯉꯟꯕꯗ ꯆꯤꯡ ꯅꯤꯡꯈꯥꯏꯔꯛꯄꯗꯒꯤ ꯂꯝꯕꯤ ꯐꯥꯎꯅꯕ ꯌꯥꯗ꯭ꯔꯦ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ ꯆꯤꯡ ꯅꯤꯡꯈꯥꯏꯔꯛꯄ ꯑꯗꯨꯗ ꯅꯨꯡꯖꯥꯎ ꯌꯥꯎꯅ ꯅꯤꯡꯈꯥꯏꯔꯛꯄꯅ ꯐꯨꯠ 100ꯔꯣꯝ ꯁꯥꯡꯅ ꯂꯝꯕꯤ ꯐꯨꯝꯖꯤꯟꯈꯤꯕꯗꯒꯤ ꯒꯥꯔꯤ ꯑꯃꯠꯇ ꯆꯠꯄ ꯌꯥꯗ꯭ꯔꯦ꯫ ꯇꯉꯥꯏ ꯐꯗꯅ ꯈꯣꯡꯅ ꯂꯥꯟꯊꯣꯛꯄ ꯅꯠꯇꯅ ꯄꯥꯝꯕꯩ ꯂꯩꯈꯤꯗꯦ꯫ ꯊꯧꯗꯣꯛ ꯊꯣꯛꯐꯝ ꯑꯗꯨꯗ ꯃꯔꯤ ꯂꯩꯅꯕ ꯗꯤꯄꯥꯔꯠꯃꯦꯟꯠꯀꯤ ꯃꯤꯑꯣꯏꯁꯤꯡ ꯂꯥꯛꯇꯨꯅ ꯂꯝꯕꯤ ꯁꯦꯡꯗꯣꯛꯄꯒꯤ ꯊꯕꯛ ꯇꯧꯗꯕꯗ ꯈꯨꯟꯖꯥꯁꯤꯡꯅ ꯄꯦꯟꯅꯗꯕ ꯐꯣꯡꯗꯣꯛꯅꯈꯤ꯫ ꯏꯟꯗꯤꯌꯥꯒꯤ ꯏꯟꯗꯤꯄꯦꯟꯗꯦꯟꯁ ꯗꯦ ꯊꯧꯔꯝ ꯄꯨꯡ 12 ꯇꯣꯇꯦꯜ ꯁꯠꯗꯥꯎꯟ ꯂꯥꯎꯊꯣꯛꯂꯦ꯫ UPRFM꯫ ꯏꯟꯗꯤꯌꯥꯒꯤ 75ꯁꯨꯕ ꯏꯟꯗꯤꯄꯦꯟꯗꯦꯟꯁ ꯗꯦ ꯊꯧꯔꯝ ꯀꯪꯂꯩꯄꯥꯛ ꯃꯅꯤꯄꯨꯔꯗ ꯄꯥꯡꯊꯣꯛꯄꯗ UPRFMꯅ ꯃꯄꯨꯡ ꯐꯥꯅ ꯑꯊꯤꯡꯕ ꯊꯝꯕꯒ ꯂꯣꯏꯅꯅ ꯊꯥ ꯑꯁꯤꯒꯤ ꯆꯩꯆꯠ 15ꯗ ꯄꯨꯡ 12ꯒꯤ ꯇꯣꯇꯦꯜ ꯁꯠꯗꯥꯎꯟ ꯂꯥꯎꯊꯣꯛꯂꯦ ꯍꯥꯏꯅ United People's Revolutionary Front of Manipur, UPRFMꯅ ꯂꯥꯎꯊꯣꯔꯛꯂꯦ꯫ Party ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯔꯣꯂꯦꯟ ꯑꯦꯂꯥꯏꯁ ꯊꯧꯄꯥꯡꯕ ꯃꯩꯇꯩꯅ ꯊꯥꯗꯣꯔꯛꯄ ꯆꯦꯔꯣꯜ ꯑꯃꯅ ꯍꯥꯏ, ꯃꯅꯤꯡꯇꯝꯕ ꯑꯃꯁꯨꯡ ꯃꯁꯥꯒꯤ ꯀꯟꯁꯇꯤꯇ꯭ꯌꯨꯁꯟꯒꯤ ꯀꯥꯡꯂꯣꯟ ꯃꯈꯥꯗ ꯁꯦꯝꯕ ꯗꯦꯃꯣꯀ꯭ꯔꯦꯇꯤꯛ ꯐꯣꯔꯝ ꯑꯣꯐ ꯒꯚꯔꯟꯃꯦꯟꯠ ꯂꯩꯖꯔꯤꯕ ꯑꯄꯤꯛꯄ ꯂꯩꯕꯥꯛ ꯀꯌꯥꯕꯨ ꯁꯨꯞꯅꯝ ꯑꯃꯗꯤ ꯅꯝꯐꯨꯒꯤ ꯁꯛꯇꯤ ꯁꯤꯖꯤꯟꯅꯗꯨꯅ ꯁꯦꯝꯒꯠꯂꯛꯈꯤꯕ ꯏꯟꯗꯤꯌꯥꯒꯤ 75ꯔꯛꯁꯨꯕ ꯏꯟꯗꯤꯄꯦꯟꯗꯦꯟꯁ ꯗꯦ ꯁꯦꯂꯦꯕ꯭ꯔꯦꯁꯟ 2021 ꯀꯪꯂꯩꯄꯥꯛꯀꯤ ꯃꯤꯌꯥꯝꯒ ꯍꯤꯔꯝ ꯑꯃꯠꯇꯗ ꯃꯔꯤ ꯂꯩꯅꯗꯕ ꯑꯃꯗꯤ ꯃꯁꯤꯒꯤ ꯋꯥꯍꯟꯊꯣꯛ ꯌꯥꯎꯗꯕꯅ ꯅꯨꯃꯤꯠ ꯑꯁꯤꯒꯤ ꯑꯌꯨꯛ ꯄꯨꯡ 6ꯇꯒꯤꯅ ꯅꯨꯃꯤꯗꯥꯡ ꯄꯨꯡ 6 ꯐꯥꯎꯕ ꯀꯪꯂꯩꯄꯥꯛ ꯄꯨꯝꯕꯗ ꯄꯨꯡ 12ꯒꯤ ꯇꯣꯇꯦꯜ ꯁꯠꯗꯥꯎꯟ ꯂꯥꯎꯊꯣꯛꯂꯦ꯫ ꯅꯨꯃꯤꯠ ꯑꯁꯤꯗ ꯃꯁꯥꯒꯤ ꯅꯤꯡꯇꯝꯕꯕꯨ ꯃꯠꯄꯤꯈ꯭ꯔꯕ ꯀꯪꯂꯩꯄꯥꯛꯀꯤ ꯏꯔꯩꯆꯥꯁꯤꯡꯅ ꯃꯈꯜ ꯈꯨꯗꯤꯡꯃꯛꯀꯤ ꯁꯤꯟꯊꯥ ꯂꯦꯞꯄꯤꯗꯨꯅ ꯌꯨꯝ ꯌꯨꯝꯗ ꯂꯩꯕꯤꯕꯒ ꯂꯣꯏꯅꯅ ꯀꯣꯂꯣꯅꯤꯌꯦꯜ ꯏꯟꯗꯤꯌꯥꯒꯤ ꯏꯟꯗꯤꯄꯦꯟꯗꯦꯟꯁ ꯗꯦ ꯑꯁꯤꯗ ꯁꯔꯨꯛ ꯌꯥꯕꯤꯒꯅꯨ꯫ UPRFMꯒꯤ ꯇꯣꯇꯦꯜ ꯁꯠꯗꯥꯎꯟ ꯑꯁꯤꯗ ꯃꯤꯑꯣꯏꯕꯒꯤ ꯄꯨꯟꯁꯤ ꯀꯟꯕꯒ ꯃꯔꯤ ꯂꯩꯅꯕ ꯍꯤꯔꯝꯁꯤꯡ, ꯑꯅꯥ ꯑꯌꯦꯛ, ꯂꯥꯏꯅꯤꯡ ꯂꯥꯏꯁꯣꯜ, ꯃꯤꯗꯤꯌꯥ ꯑꯃꯗꯤ ꯏꯁꯦꯟꯁꯤꯌꯦꯜ ꯁꯥꯔꯚꯤꯁꯁꯤꯡꯗꯤ ꯀꯣꯟꯁꯤꯜꯂꯣꯏ ꯍꯥꯏꯔꯤ꯫ ꯏꯟꯗꯤꯌꯥꯒꯤ ꯅꯤꯡꯇꯝꯕ ꯅꯨꯃꯤꯠ ꯇꯣꯇꯦꯜ ꯁꯠꯗꯥꯎꯟ ꯇꯧꯒꯅꯤ, ꯀꯣꯔꯀꯣꯝ꯫ ꯂꯥꯛꯂꯤꯕ ꯑꯥꯒꯁꯀꯤ ꯇꯥꯡ 15 ꯏꯟꯗꯤꯌꯥꯒꯤ ꯏꯟꯗꯤꯄꯦꯟꯗꯦꯟꯁ ꯗꯦ ꯆꯍꯤ ꯈꯨꯗꯤꯡꯒꯤ ꯀꯣꯔꯀꯣꯝꯅ ꯕꯣꯏꯀꯣꯠ ꯇꯧꯗꯨꯅ ꯂꯥꯛꯂꯤ꯫ ꯍꯟꯗꯛꯁꯨ ꯀꯣꯔꯀꯣꯝꯒꯤ ꯕꯣꯏꯀꯣꯠ ꯑꯗꯨꯃꯛ ꯂꯩꯒꯅꯤ꯫ ꯕꯣꯏꯀꯣꯠ ꯑꯁꯤꯒꯤ ꯁꯔꯨꯛ ꯑꯃ ꯑꯣꯏꯅ ꯂꯝꯗꯝ ꯑꯁꯤꯒꯤ ꯃꯐꯝ ꯁꯤꯟꯕ ꯊꯨꯡꯅ ꯑꯥꯒꯁꯀꯤ ꯆꯩꯆꯠ 15ꯒꯤ ꯑꯌꯨꯛ ꯄꯨꯡ 1ꯗꯒꯤꯅ ꯅꯨꯃꯤꯗꯥꯡꯋꯥꯏꯔꯝ ꯄꯨꯡ 6ꯀ ꯃꯤꯅꯤꯠ 30 ꯔꯣꯝ ꯐꯥꯎꯕ ꯇꯣꯇꯦꯜ ꯁꯠꯗꯥꯎꯟ ꯇꯧꯒꯅꯤ ꯍꯥꯏꯅ ꯀꯣꯔꯀꯣꯝꯒꯤ ꯃꯤꯗꯤꯌꯥ ꯀꯣꯑꯣꯔꯗꯤꯅꯦꯇꯔ M ꯁꯛꯍꯦꯟꯅ ꯊꯥꯗꯣꯔꯛꯄ ꯆꯦꯔꯣꯜꯅ ꯍꯥꯏꯔꯤ꯫ ꯕ꯭ꯔꯥꯎꯟ ꯁꯨꯒꯔꯒ ꯀꯣꯟꯅꯅ ꯃꯤꯑꯣꯏ ꯑꯃ ꯐꯥꯔꯦ꯫ ꯎꯆꯤꯋꯥ ꯂꯩꯔꯛ ꯑꯆꯧꯕ ꯃꯌꯥꯏ ꯂꯝꯕꯤꯗꯒꯤ ꯉꯔꯥꯡ ꯅꯨꯡꯊꯤꯜ ꯄꯨꯡ 4 ꯔꯣꯝ ꯇꯥꯕ ꯃꯇꯝꯗ ꯅꯥꯞꯅ ꯃꯤꯑꯣꯏ ꯑꯃ ꯕ꯭ꯔꯥꯎꯟ ꯁꯨꯒꯔ ꯀꯦꯖꯤꯒ ꯀꯣꯟꯅꯅ ꯐꯥꯔꯦ ꯍꯥꯏꯔꯤ꯫ ꯐꯥꯔꯕ ꯃꯤꯑꯣꯏ ꯑꯗꯨꯒꯤ ꯃꯃꯤꯡ MD Abdul ꯔꯥꯖꯛ, ꯆꯍꯤ 26, ꯑꯄꯣꯛꯄ ꯅꯥꯖꯤꯝ ꯎꯗꯤꯟ ꯀꯧꯏ, ꯊꯧꯕꯥꯜ ꯗꯤꯁꯇ꯭ꯔꯤꯛꯀꯤ ꯁꯅꯥꯊꯦꯜ ꯃꯃꯥꯡ ꯂꯩꯀꯥꯏꯗꯒꯤꯅꯤ ꯍꯥꯏꯔꯤ꯫ ꯃꯉꯣꯟꯗꯒꯤ i10 car ꯑꯃꯁꯨ ꯐꯥꯒꯠꯂꯦ ꯍꯥꯏꯔꯤ꯫ ꯂꯩꯉꯥꯛꯀꯤ ꯍꯥꯌꯔ ꯁꯦꯀꯦꯟꯗꯔꯤ ꯁ꯭ꯀꯨꯜꯁꯤꯡꯒꯤ ꯑꯦꯗꯃꯤꯁꯟ ꯁꯤꯠ ꯃꯍꯩꯔꯣꯏꯁꯤꯡꯒ ꯆꯥꯟꯅꯕ ꯃꯑꯣꯡꯗ ꯍꯦꯟꯒꯠꯄꯤꯌꯨ, RSF꯫ ꯂꯥꯏꯔꯕ ꯃꯍꯩꯔꯣꯏꯁꯤꯡꯅ ꯊꯦꯡꯅꯔꯤꯕ ꯑꯃꯗꯤ ꯊꯦꯡꯅꯒꯗꯧꯔꯤꯕ ꯑꯋꯥꯕ ꯀꯌꯥꯁꯤꯡ ꯑꯁꯤꯕꯨ ꯀꯨꯞꯅ ꯌꯦꯡꯕꯤꯗꯨꯅ ꯑꯃꯗꯤ ꯈꯟꯅꯕꯤꯗꯨꯅ ꯂꯩꯉꯥꯛꯀꯤ ꯍꯥꯌꯔ ꯁꯦꯀꯦꯟꯗꯔꯤ ꯁ꯭ꯀꯨꯜꯁꯤꯡꯒꯤ ꯑꯦꯗꯃꯤꯁꯟ ꯁꯤꯠ ꯃꯍꯩꯔꯣꯏꯁꯤꯡꯒ ꯆꯥꯟꯅꯕ ꯃꯑꯣꯡꯗ ꯍꯦꯟꯒꯠꯄꯤꯅꯕ ꯔꯤꯐꯣꯔꯃꯤꯁ ꯁ꯭ꯇꯨꯗꯦꯟꯠ ꯐ꯭ꯔꯟꯠ, RSFꯀꯤ ꯆꯦꯔꯣꯜ ꯑꯃꯅ ꯑꯄꯤꯜ ꯇꯧꯔꯛꯂꯤ꯫ ꯌꯥꯝꯂꯕ ꯈꯨꯠꯂꯥꯏ ꯐꯥꯔꯦ꯫ ꯖꯋꯥꯂꯥꯃꯨꯈꯤ ꯕꯇꯥꯂꯤꯌꯟ ꯑꯁꯥꯝ ꯔꯥꯏꯐꯜꯁꯅ ꯏꯝꯐꯥꯜ ꯋꯦꯁ ꯗꯤꯁꯇ꯭ꯔꯤꯛꯀꯤ ꯃꯐꯝ ꯑꯃꯗ ꯏꯟꯇꯦꯂꯤꯖꯦꯟꯁꯇ ꯕꯦꯁ ꯇꯧꯕ ꯑꯣꯄꯔꯦꯁꯟ ꯑꯃꯗ AK-47 U ꯑꯃ, 9mm CMG ꯑꯃ, .22 ꯔꯥꯏꯐꯜ ꯑꯅꯤ, .303 ꯔꯥꯏꯐꯜ ꯑꯃ, ꯄꯤꯁꯇꯣꯜ ꯇꯔꯨꯛ ꯑꯃꯗꯤ ꯑꯇꯩ ꯃꯤ ꯁꯤꯕ ꯌꯥꯕ ꯈꯨꯠꯂꯥꯏꯁꯤꯡ ꯐꯥꯒꯠꯂꯦ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫